ꯅꯃꯥꯖꯀꯤ ꯐꯤꯀꯔꯁꯤ ꯀꯌꯥꯒꯤ ꯃꯇꯤꯛ ꯌꯥꯝꯅ ꯇꯧꯗꯦ ꯍꯥꯏꯕ ꯃꯇꯝꯗ, ꯅꯨꯡꯁꯤꯔꯕ ꯏꯄꯥ ꯏꯇꯨꯜ ꯏꯆꯤꯟ ꯏꯅꯥꯎꯁꯤꯡ, ꯍꯞꯇꯥꯗ ꯏꯗꯇ ꯈꯛꯇꯪꯅꯤ ꯑꯩꯈꯣꯏꯅ ꯅꯃꯥꯖꯀꯤ ꯋꯥꯈꯜ ꯇꯧꯔꯒ ꯁꯣꯜꯂꯤꯕ꯫ ꯑꯜꯂꯥꯍ ꯇꯕꯥꯔꯛ ꯇꯥꯂꯥꯅ ꯍꯥꯏꯔꯤꯕ ꯅꯃꯥꯖꯀꯤ ꯍꯨꯀꯨꯝ ꯑꯁꯤ ꯑꯩꯈꯣꯏꯅ ꯏꯟꯗꯕ ꯑꯁꯤ ꯀꯌꯥꯒꯤ ꯃꯇꯤꯛ ꯌꯥꯝꯅ ꯁꯨꯁꯇꯤ ꯇꯧꯋꯦ ꯍꯥꯏꯕ ꯃꯇꯝꯗ, ꯑꯜꯂꯥꯍꯒꯤ ꯀꯁꯝ ꯆꯥꯗꯅ ꯍꯥꯏꯃꯤ, ꯑꯗꯨꯝꯕ ꯕꯟꯗꯥꯁꯤꯡ ꯍꯌꯦꯡ ꯀꯌꯥꯃꯠꯀꯤ ꯅꯨꯃꯤꯠꯇ ꯑꯜꯂꯥꯍ ꯇꯕꯥꯔꯛ ꯇꯥꯂꯥꯒꯤ ꯃꯃꯥꯡꯗ ꯂꯦꯞꯄ ꯃꯇꯝꯗ, ꯅꯪ ꯀꯔꯤꯒꯤꯗꯃꯛꯇ ꯅꯃꯥꯖ ꯁꯣꯜꯂꯛꯇ꯭ꯔꯤꯕꯣ ꯍꯥꯏꯅ ꯑꯜꯂꯥꯍꯅ ꯍꯪꯉꯛꯄ ꯃꯇꯝꯗ, ꯅꯪ ꯀꯔꯤ ꯄꯥꯎꯈꯨꯝ ꯄꯤꯔꯨꯗ꯭ꯔꯣꯃ? ꯌꯥ ꯑꯜꯂꯥꯍ, ꯑꯩ ꯁꯨꯝ ꯁꯨꯝ ꯇꯧꯔꯦ ꯍꯥꯏꯅ ꯄꯥꯎꯈꯨꯝ ꯀꯔꯤꯒꯨꯝꯕ ꯑꯃ ꯄꯤꯅꯤꯡꯉꯥꯏ ꯂꯩꯔꯣꯏ꯫ ꯃꯔꯝꯗꯤ ꯃꯣꯖꯤꯟꯅ ꯑꯖꯥꯟ ꯂꯥꯎꯔꯦ, ꯀꯔꯤ ꯍꯥꯏꯅ ꯅꯣꯡꯃꯗ ꯅꯃꯥꯖ ꯃꯇꯝ ꯃꯉꯥ ꯑꯃꯨꯛꯇꯪ ꯍꯥꯏꯌꯨ꯫ ꯑꯩꯒꯤ ꯏꯄꯥ ꯏꯇꯨꯜ ꯏꯆꯤꯟ ꯏꯅꯥꯎꯁꯤꯡ, ꯆꯍꯤ 40-50 ꯁꯨꯔꯕ ꯑꯩꯅ ꯉꯁꯤ ꯐꯃꯨꯡꯒꯤ ꯃꯅꯨꯡ ꯅꯠꯇ꯭ꯔ ꯊꯞꯁꯤꯒꯤ ꯃꯅꯨꯡꯗ ꯀꯣꯜꯂꯒ ꯇꯨꯝꯃꯒ ꯂꯩꯔꯤ꯫ ꯀꯌꯥ ꯅꯪꯒꯤ ꯅꯅꯥꯀꯣꯡꯗ ꯃꯣꯖꯤꯟꯅ ꯐꯖꯔꯒꯤ ꯑꯖꯥꯟ ꯂꯥꯎꯔꯤꯗꯨ ꯇꯥꯗꯕ꯭ꯔꯥ? ꯀꯌꯥ ꯅꯪꯒꯤ ꯅꯅꯥꯀꯣꯡꯗ ꯖꯍꯔꯒꯤ ꯃꯣꯖꯤꯟꯅ ꯑꯖꯥꯟ ꯂꯥꯎꯔꯤꯗꯨ ꯇꯥꯗꯕ꯭ꯔꯥ? ꯆꯍꯤ 40 ꯍꯦꯜꯂꯕ, ꯆꯍꯤ 50 ꯍꯦꯜꯂꯕ ꯑꯩꯅ ꯑꯩ ꯏꯆꯥꯒꯤ ꯃꯃꯥꯡꯗ, ꯑꯩꯒꯤ ꯏꯁꯨꯒꯤ ꯃꯃꯥꯡꯗ ꯐꯔꯁ ꯅꯃꯥꯖ ꯊꯥꯗꯣꯛꯀꯅꯤ, ꯑꯁꯔꯒꯤ ꯅꯃꯥꯖ ꯊꯥꯗꯣꯛꯀꯅꯤ, ꯏꯁꯥꯒꯤ ꯊꯥꯗꯣꯛꯀꯅꯤ ꯍꯥꯏꯅ ꯉꯁꯤ ꯊꯥꯗꯣꯛꯑꯒ ꯂꯩꯕ ꯐꯤꯀꯔꯁꯤꯡ ꯑꯗꯣ ꯅꯪ ꯈꯛꯀꯤ ꯑꯖꯥꯕ ꯅꯠꯇꯦ, ꯍꯌꯦꯡ ꯅꯪꯒꯤ ꯅꯆꯥ ꯑꯃꯗꯤ ꯅꯁꯨꯒꯤ ꯃꯃꯥꯡꯗ ꯁꯨꯃꯥꯏꯅ ꯅꯃꯥꯖ ꯊꯥꯗꯣꯛꯄ ꯌꯥꯏ ꯍꯥꯏꯅ ꯅꯪꯅ ꯎꯍꯜꯂꯤꯕꯗꯣ, ꯑꯗꯨꯒꯤꯁꯨ ꯍꯌꯦꯡ ꯑꯜꯂꯥꯍ ꯇꯕꯥꯔꯛ ꯇꯥꯂꯥ ꯅꯪ ꯐꯥꯒꯅꯤ꯫ ꯅꯨꯡꯁꯤꯔꯤꯕ ꯏꯄꯥ ꯏꯇꯨꯜ ꯏꯆꯤꯟ ꯏꯅꯥꯎꯁꯤꯡ, ꯆꯨꯝꯗꯕ꯭ꯔꯥ ꯍꯥꯏꯌꯣꯕ? ꯑꯩꯈꯣꯏꯒꯤ ꯏꯔꯛꯇ ꯆꯍꯤ 40 ꯕꯥꯂꯤꯛ ꯐꯥꯔꯕ ꯃꯤꯑꯣꯏꯁꯤꯡ, ꯈꯥꯁ ꯀꯔ ꯑꯣꯏꯅ ꯑꯩꯒꯤ ꯁꯥꯊꯤꯁꯤꯡ, ꯅꯃꯥꯖꯤ ꯃꯁꯖꯤꯗꯀꯤ ꯖꯃꯥꯠꯇ ꯂꯥꯛꯄ ꯌꯥꯔꯕ, ꯃꯌꯨꯝꯗ ꯀꯔꯤꯒꯨꯝꯕ ꯊꯕꯛ ꯑꯃꯐꯥꯎꯕ ꯁꯨꯗꯕ, ꯅꯨꯃꯤꯠ ꯆꯨꯞꯄꯗꯒꯤ ꯅꯨꯃꯤꯠ ꯆꯨꯞꯄ ꯗꯨꯅꯤꯌꯥꯒꯤ ꯃꯤꯔꯦꯝ ꯊꯧꯔꯦꯝꯇꯪ ꯋꯥ ꯉꯥꯡꯉꯒ ꯂꯩꯔꯤꯕ ꯃꯤꯑꯣꯏꯁꯤꯡ ꯑꯗꯨꯅ ꯑꯖꯥꯟꯒꯤ ꯈꯣꯟꯖꯦꯜ ꯂꯧꯔꯛꯄ ꯃꯇꯝꯗ ꯃꯁꯖꯤꯗꯀꯤ ꯃꯥꯏꯀꯩꯗ ꯆꯠꯂꯣꯏꯁꯤ, ꯃꯁꯖꯤꯗꯀꯤ ꯅꯃꯥꯖ ꯁꯣꯟꯗꯕ ꯃꯥꯏꯀꯩ ꯀꯗꯥꯏ ꯂꯩꯕꯅꯣ? ꯂꯥꯎ, ꯑꯗꯣꯝꯗ ꯆꯠꯂꯒ ꯑꯩꯈꯣꯏ ꯁꯥꯊꯤ ꯃꯤꯑꯣꯏ ꯈꯔ ꯄꯨꯜꯂꯒ ꯅꯃꯥꯖ ꯁꯣꯜꯂꯣꯏꯁꯤ ꯍꯥꯏꯅ ꯈꯜꯂꯒ ꯂꯩꯔꯤꯕꯤ꯫ ꯑꯜꯂꯥꯍ ꯇꯕꯥꯔꯛ ꯇꯥꯂꯥꯒꯤ ꯃꯅꯥꯛꯇ ꯅꯈꯣꯏꯒꯤ ꯀꯔꯤꯒꯨꯝꯕ ꯑꯃ ꯃꯊꯧ ꯇꯥꯗꯦ꯫ ꯅꯪꯅ ꯅꯃꯥꯖ ꯁꯣꯟꯕ ꯂꯥꯛꯑꯦ, ꯅꯪꯒꯤꯗꯃꯛꯇ ꯑꯜꯂꯥꯍ ꯅꯦꯀꯤ ꯅꯃꯥ ꯑꯃꯥꯜ ꯄꯤꯅꯕꯤꯒꯅꯤ꯫ ꯀꯔꯤꯒꯨꯝꯕ ꯅꯪꯅ ꯅꯃꯥꯖ ꯁꯣꯟꯕ ꯂꯥꯛꯇꯦ, ꯑꯜꯂꯥꯍ ꯇꯕꯥꯔꯛ ꯇꯥꯂꯥꯒꯤ ꯃꯅꯥꯛꯇ ꯅꯪꯒꯤꯗꯃꯛꯇ ꯒꯨꯅꯥ ꯏꯔꯒ ꯂꯩꯈ꯭ꯔꯕꯅꯤ꯫ ꯃꯗꯨꯒꯤ ꯒꯨꯅꯥ ꯑꯗꯨ ꯀꯌꯥꯒꯤ ꯃꯇꯤꯛ ꯌꯥꯝꯅ ꯆꯥꯎꯏ ꯍꯥꯏꯕ ꯃꯇꯝꯗ, ꯑꯩꯈꯣꯏꯒꯤ ꯍꯛꯆꯥꯡꯗ ꯌꯥꯎꯔꯤꯕ ꯖꯤꯁꯝ ꯑꯁꯤ ꯃꯩꯈꯦꯠ ꯃꯔꯨ ꯑꯃ ꯆꯨꯔꯒ ꯑꯗꯨꯝꯕ ꯈꯨꯕꯥꯛꯇ ꯊꯝꯕ ꯉꯝꯗꯕ ꯅꯪꯒꯤ ꯍꯛꯆꯥꯡ ꯑꯗꯨꯅ ꯖꯍꯟꯅꯝꯒꯤ ꯀꯟꯈ꯭ꯔꯕ ꯑꯖꯥꯕꯇꯨ ꯀꯔꯝꯅ ꯑꯩꯈꯣꯏ ꯈꯥꯝ ꯉꯝꯒꯅꯤ? ꯄꯨꯟꯁꯤꯔꯥꯠꯀꯤ ꯑꯗꯨꯒꯨꯝꯂꯕ ꯂꯥꯟꯈ꯭ꯔꯕ ꯊꯣꯡ ꯑꯗꯣ ꯁꯝꯂꯥꯡꯗꯒꯤ ꯍꯦꯟꯅ ꯊꯧꯕ ꯑꯃꯁꯨꯡ ꯊꯥꯡꯒꯤ ꯃꯌꯥꯗꯒꯤ ꯍꯦꯟꯅ ꯊꯧꯕ ꯄꯨꯟꯁꯤꯔꯥꯠ ꯑꯗꯣ ꯅꯪꯒꯤ ꯑꯃꯥꯜ ꯑꯗꯨꯅ ꯅꯃꯥꯖ ꯃꯇꯝ ꯃꯉꯥꯕꯨ ꯁꯣꯟꯗꯕ ꯑꯩꯈꯣꯏꯅ ꯀꯔꯝꯅ ꯂꯥꯟꯕ ꯉꯝꯒꯅꯤ? ꯅꯨꯃꯤꯠꯅ ꯀꯣꯛꯊꯛꯇ ꯊꯣꯛꯂꯛꯀꯗꯕ ꯃꯇꯝ, ꯃꯇꯝ ꯑꯗꯨꯗ ꯑꯜꯂꯥꯍꯒꯤ ꯑꯔꯁꯀꯤ ꯁꯥꯌꯥ ꯎꯔꯨꯝ ꯅꯠꯇꯅ ꯀꯔꯤꯒꯨꯝꯕ ꯎꯔꯨꯝ ꯑꯃꯐꯥꯎꯕ ꯐꯪꯉꯔꯣꯏꯗꯕ ꯅꯨꯃꯤꯠ ꯑꯗꯨꯗ ꯅꯪ ꯀꯔꯝꯕ ꯑꯃꯥꯜ ꯇꯧꯔꯒꯅꯣꯕ ꯃꯗꯨꯒꯤ ꯎꯔꯨꯝ ꯑꯗꯨ ꯐꯪꯉꯨꯒꯅꯤ ꯍꯥꯏꯅ ꯈꯜꯂꯤꯕ? ꯀꯕꯤꯗ ꯐꯪ ꯉꯝꯃꯣꯏ꯫ ꯉꯁꯤ ꯅꯃꯥꯖꯄꯨ ꯀꯔꯤꯁꯨ ꯂꯩꯇꯦ ꯍꯥꯏꯅ ꯈꯜꯂꯤꯕ ꯕꯟꯗꯥ, ꯅꯈꯣꯏ ꯃꯨꯟꯅ ꯈꯜꯂꯣ꯫ ꯅꯃꯥꯖ ꯁꯣꯟꯗꯕ ꯃꯤꯑꯣꯏꯁꯤꯡ ꯑꯗꯣ ꯁꯤꯕ ꯃꯇꯝꯗ ꯃꯥ ꯑꯗꯨꯛꯀꯤ ꯃꯇꯤꯛ ꯋꯥꯒꯅꯤ꯫ ꯀꯌꯥꯒꯤ ꯃꯇꯤꯛ ꯌꯥꯝꯅ ꯋꯥꯒꯅꯤ ꯍꯥꯏꯕ ꯃꯇꯝꯗ, ꯁꯃꯨꯟꯗꯔꯒꯤ ꯏꯁꯤꯡ ꯏꯄꯥꯛꯁꯦ ꯃꯥꯅ ꯊꯛꯄ ꯇꯥꯔꯒꯁꯨ ꯃꯗꯨꯒꯤ ꯁꯤꯕ ꯃꯇꯝꯗ ꯋꯥꯕꯗꯣ, ꯑꯔꯥꯡ ꯈꯧꯔꯥꯡꯕꯗꯣ ꯀꯣꯛꯏ ꯁꯤꯅꯤ ꯍꯥꯏꯁꯦ, ꯅꯨꯡꯁꯤꯔꯤꯕ ꯏꯆꯤꯟ ꯏꯅꯥꯎꯁꯤꯡ꯫ ꯑꯁꯤ ꯑꯩꯈꯣꯏꯒꯤ ꯏꯔꯛꯇ ꯌꯥꯎꯗꯕ ꯅꯠꯇꯦ꯫ ꯋꯥ ꯌꯥꯝꯅ ꯂꯥꯛꯏ꯫ ꯅꯧꯖꯋꯥꯟ ꯅꯈꯣꯏꯁꯨ ꯉꯁꯤ ꯖꯨꯋꯥꯔ ꯁꯥꯟꯅꯕ ꯑꯃꯁꯨꯡ ꯍꯔꯥꯝ ꯁꯥꯟꯅꯕ ꯃꯤꯑꯣꯏ ꯃꯌꯥꯝꯁꯤꯡ ꯌꯥꯎꯋꯦ꯫ ꯃꯃꯤꯡ ꯐꯥꯎꯕ ꯑꯩꯒꯤ ꯅꯥꯛꯇ ꯂꯣꯏ ꯂꯤꯁ ꯂꯥꯛꯑꯕꯅꯤ꯫ ꯅꯈꯣꯏ ꯋꯥꯈꯜ ꯃꯨꯟꯅ ꯈꯜꯂꯣ, ꯇꯧꯒꯅꯨ꯫ ꯅꯣꯡꯃ ꯑꯃꯇꯪ ꯑꯜꯂꯥꯍ ꯇꯥꯂꯥꯅ ꯄꯀꯔ ꯇꯧꯕ ꯃꯇꯝꯗ ꯅꯪꯒꯤ ꯅꯁꯨ ꯐꯪꯉꯕ, ꯅꯪꯒꯤ ꯅꯆꯥ ꯐꯪꯉꯕ, ꯑꯧꯂꯥꯗ ꯐꯪꯉꯕ ꯅꯈꯣꯏꯅ ꯑꯗꯨꯒꯨꯝꯂꯕ ꯑꯧꯂꯥꯗꯇꯨꯒꯤ ꯃꯃꯥꯡꯗ, ꯅꯨꯄꯤꯗꯨꯒꯤ ꯃꯃꯥꯡꯗ ꯑꯩ ꯆꯠꯀꯅꯤ, ꯖꯨꯋꯥꯔ ꯁꯥꯟꯅꯒꯅꯤ, ꯍꯔꯥꯝ ꯁꯥꯟꯅꯒꯅꯤ ꯍꯥꯏꯅ ꯁꯥꯔꯤꯕ ꯅꯃꯥꯖ ꯐꯥꯎ ꯁꯣꯟꯗꯕ, ꯑꯗꯨꯒ ꯃꯨꯟꯅ ꯈꯟꯒꯗꯕ ꯑꯃꯅ, ꯉꯁꯤ ꯅꯃꯥꯖ ꯁꯣꯟꯗꯕ ꯅꯪꯅ ꯑꯗꯣꯝꯗ ꯑꯃꯨꯛꯀ ꯂꯒꯥꯏꯔꯒ ꯃꯇꯝ ꯃꯥꯡꯍꯜꯂꯤꯕ ꯑꯗꯣ ꯑꯜꯂꯥꯍꯅ ꯀꯔꯤꯒꯨꯝꯕ ꯑꯃ ꯄꯀꯔ ꯇꯧꯔꯣꯏ ꯍꯥꯏꯅ ꯈꯟꯒꯅꯨ꯫ ꯑꯗꯨꯒ ꯃꯨꯟꯅ ꯈꯟꯒꯗꯕ ꯑꯃꯅ, ꯑꯩꯈꯣꯏꯅ ꯈꯜꯂꯦ ꯅꯃꯥꯖꯁꯤ ꯁꯨꯝ ꯊꯥꯗꯣꯛꯄ ꯍꯦꯟꯃꯜꯂꯛꯇꯅ, ꯊꯥꯗꯣꯛꯄ ꯍꯦꯟꯃꯜꯂꯛꯇꯅ, ꯊꯥꯗꯣꯛꯄ ꯍꯦꯟꯃꯜꯂꯛꯇꯅ ꯒꯨꯅꯥ ꯅꯠꯇ꯭ꯔꯦ, ꯀꯣꯟꯅ ꯉꯝꯃꯒ ꯁꯣꯜꯂꯒ ꯂꯣꯏꯔꯕꯗꯨꯕꯨ ꯍꯥꯏꯅ ꯈꯟꯕ ꯌꯥꯎꯔꯛꯑꯦ꯫